ꯂꯥꯏꯚꯁꯤ ꯇꯧꯔꯝꯃꯒ ꯑꯩꯅ ꯊꯣꯛꯂꯛꯑꯝꯅꯤ꯫ ꯑꯦꯌꯥꯔꯄꯣꯔꯠ ꯆꯠꯂꯤꯕꯅꯤ꯫ ꯒꯥꯔꯤꯁꯦ ꯈꯔ ꯇꯞꯅ ꯊꯧꯒꯦꯁꯦ, ꯅꯠꯇ꯭ꯔꯗꯤ ꯅꯨꯡꯉꯥꯏꯔꯔꯣꯏ꯫ ꯃꯌꯥꯝ ꯀꯝ ꯀꯝ ꯇꯧꯅꯔꯤꯒꯦ? ꯅꯨꯡꯉꯥꯏꯕ ꯄꯥꯎ ꯑꯃꯈꯛꯇꯪꯗꯤ ꯂꯩꯀꯣ꯫ ꯑꯦꯌꯥꯔꯄꯣꯔꯠꯇꯅꯤ ꯑꯩꯁꯦ꯫ ꯅꯍꯥꯟ ꯊꯤꯟꯗꯣꯛꯎꯕ ꯃꯤꯗꯨ ꯂꯧꯕ ꯆꯠꯂꯤꯕꯅꯤ꯫ ꯗꯨꯕꯥꯏꯗꯩ ꯂꯥꯛꯏꯕꯅꯤ ꯃꯥ꯫ ꯃꯥꯗꯨ ꯍꯌꯦꯡ ꯑꯃꯨꯛꯀ ꯔꯤꯌꯥꯗ ꯆꯠꯀꯗꯧꯔꯤꯕꯅꯤ꯫ ꯍꯌꯦꯡ ꯄꯨꯡ 9ꯒꯤ ꯐ꯭ꯂꯥꯏꯠꯅꯤ꯫ ꯑꯗꯩꯗꯤ ꯑꯃꯅ ꯄꯨꯡ 10ꯗ ꯂꯦꯟꯗꯤꯡꯅꯤ꯫ ꯍꯌꯦꯡꯁꯦ ꯌꯥꯝ ꯊꯕꯛ ꯈꯔ ꯆꯤꯜꯂꯤ꯫ ꯀꯩꯅꯣ, ꯃꯌꯥꯝ ꯀꯅꯥꯝꯇ ꯂꯩꯇ꯭ꯔꯣ? ꯑꯦꯛꯇꯤꯚ ꯑꯣꯏꯗ꯭ꯔꯤꯁꯤ ꯌꯦꯡꯒꯦ, 4, 4, 5, 6, 6:30ꯗꯤ ꯌꯧꯔꯦ꯫ ꯑꯗꯨ ꯌꯥꯝ ꯀꯟꯅ ꯁꯣꯝꯗ ꯅꯩꯅꯗꯅ ꯐꯦꯁꯕꯨꯛ ꯂꯣꯝꯗ ꯑꯗꯨꯝ ꯂꯩꯕꯗꯒꯤ ꯁꯣꯝꯗꯁꯨ ꯊꯣꯛꯂꯛꯄꯁꯤ ꯉꯝꯗ꯭ꯔꯦ꯫ ꯑꯗꯨ ꯄꯥꯎꯁꯦ ꯍꯥꯏꯔꯝꯃꯒꯦ, ꯑꯗꯨꯒ ꯌꯥꯝ ꯁꯥꯡꯍꯜꯂꯔꯣꯏꯒꯦ, ꯒꯥꯔꯤ ꯊꯧꯔꯤꯕꯅꯤꯅ ꯅꯨꯡꯉꯥꯏꯇꯦ꯫ ꯍꯃꯥꯁꯅ ꯐꯥꯗꯨꯅ ꯂꯩꯕ ꯃꯤꯑꯣꯏ ꯈꯔ, ꯃꯁꯤꯗ ꯑꯃꯦꯔꯤꯀꯥꯒꯤ ꯃꯈꯣꯏꯒꯤ ꯍꯣꯁꯇꯦꯖꯦꯁꯁꯨ ꯌꯥꯎꯔꯤꯀꯣ꯫ ꯑꯩ ꯀꯣꯃꯦꯟꯗꯤ ꯄꯥꯕ ꯌꯥꯔꯣꯏ, ꯀꯔꯤꯒꯤ ꯍꯥꯏꯗꯤ ꯃꯥꯡ ꯌꯦꯡꯉꯝꯅꯤꯅ ꯎꯄꯥꯏ ꯂꯩꯇꯦ꯫ ꯃꯥꯡ ꯌꯦꯡꯉꯝꯅꯤꯅ ꯀꯣꯃꯦꯟ ꯂꯣꯝꯗꯗꯤ ꯂꯨꯞꯊꯕ ꯌꯥꯗ꯭ꯔꯦꯀꯣ꯫ ꯃꯌꯥꯝ ꯋꯥꯔꯧꯕꯤꯕ ꯌꯥꯗꯦ꯫ ꯑꯗꯨ ꯍꯃꯥꯁꯅ ꯐꯥꯗꯨꯅ ꯊꯝꯕ ꯍꯣꯁꯇꯦꯖꯦꯁ ꯈꯔ, ꯑꯗꯨ ꯍꯃꯥꯁꯅ ꯍꯥꯏꯔꯤꯕꯅꯕꯨ ꯃꯈꯣꯏꯗꯨꯒ ꯀꯝꯃ꯭ꯌꯨꯅꯤꯀꯦꯁꯟ, ꯃꯈꯣꯏꯒꯤ ꯃꯔꯤ ꯂꯩꯅꯕꯁꯦ, ꯃꯔꯤꯁꯦ ꯇꯠꯈ꯭ꯔꯦ ꯁꯤꯅꯤ ꯍꯥꯏꯔꯤꯁꯦ꯫ ꯍꯃꯥꯁꯅ ꯍꯥꯏꯔꯤꯕꯅꯤꯀꯣ ꯁꯦ, ꯃꯔꯤꯁꯦ ꯇꯠꯈ꯭ꯔꯦ ꯁꯤꯅꯤ꯫ ꯃꯔꯤ ꯍꯥꯏꯕꯗꯤ ꯃꯈꯣꯏꯒ ꯑꯩꯈꯣꯏꯒꯤ ꯄꯥꯎ ꯐꯥꯎꯅꯕꯁꯦ ꯐꯥꯎꯅꯕ ꯉꯝꯗ꯭ꯔꯦ ꯁꯤꯅꯤ ꯍꯧꯖꯤꯛꯇ ꯍꯥꯏꯔꯤꯁꯦ꯫ ꯍꯃꯥꯁꯅ ꯀ꯭ꯂꯦꯝ ꯇꯧꯔꯤꯕꯅꯕꯨ ꯑꯗꯨꯒꯨꯝꯕ ꯃꯐꯝꯗꯨꯗ ꯑꯃꯦꯔꯤꯀꯥꯒꯤ ꯇꯔꯞꯇꯒꯤ ꯑꯅꯤꯔꯛ ꯑꯍꯨꯝꯂꯛ ꯑꯦꯌꯥꯔ ꯁ꯭ꯇ꯭ꯔꯥꯏꯛ ꯇꯧꯈꯤ꯫ ꯑꯁꯤꯗ ꯌꯥꯎꯈ꯭ꯔꯕ ꯖꯥꯠꯂꯥ ꯃꯈꯣꯏ ꯃꯈꯩꯁꯦ? ꯑꯁꯤꯅꯤ ꯍꯥꯏꯔꯤꯁꯦ꯫ ꯃꯈꯣꯏꯗꯨꯕꯨ ꯁꯪꯂꯤꯕ ꯒꯥꯔꯗ, ꯃꯈꯣꯏꯒꯤ ꯑꯜ ꯀꯥꯁꯤꯝꯒꯤ, ꯁꯤ ꯑꯜ ꯀꯥꯁꯤꯝꯒꯤ ꯃꯈꯣꯏꯒꯤ ꯁ꯭ꯄꯣꯛꯁ ꯄꯔꯁꯟ, ꯃꯈꯣꯏꯒꯤ ꯎꯕꯦꯗꯥ ꯍꯥꯏꯔꯤꯗꯣ, ꯑꯗꯨꯅ ꯁꯤꯒꯤ ꯄꯥꯎꯁꯤ, ꯁ꯭ꯇꯦꯠꯃꯦꯟꯁꯤ ꯄꯤꯔꯛꯄꯅꯤ꯫ ꯑꯗꯨ ꯐꯥꯗꯨꯅ ꯂꯩꯔꯤꯕ ꯍꯧꯖꯤꯛꯀꯤ ꯑꯗꯨꯒꯨꯝꯕ ꯃꯐꯝꯗꯨꯗ, ꯍꯣꯁꯇꯦꯖꯦꯁ ꯂꯩꯔꯤꯕ ꯃꯐꯝꯗꯨꯗ ꯏꯖꯔꯥꯌꯦꯜꯒꯤ ꯇꯔꯞꯇꯒꯤ ꯑꯦꯌꯥꯔ ꯁ꯭ꯇ꯭ꯔꯥꯏꯛ ꯇꯧꯈꯤ ꯍꯥꯏ ꯑꯅꯤꯔꯛ ꯑꯍꯨꯝꯂꯛ꯫ ꯑꯁꯤꯗ ꯉꯁꯥꯏꯒꯤ ꯃꯈꯣꯏ ꯃꯈꯣꯏ ꯃꯈꯩꯁꯦ ꯌꯥꯎꯈ꯭ꯔꯕ ꯁꯤꯅꯤ ꯍꯥꯏꯔꯤꯁꯦ ꯍꯧꯖꯤꯛ ꯍꯃꯥꯁꯅ ꯑꯃꯨꯛꯀ꯫ ꯑꯗꯨ ꯃꯈꯣꯏꯗꯨꯒ ꯀꯣꯟꯇꯦꯛ ꯇꯧꯕ ꯉꯝꯗ꯭ꯔꯦ ꯁꯤꯅꯤ꯫ ꯁꯪꯂꯤꯕ ꯃꯤꯗꯨꯒꯁꯨ ꯀꯣꯟꯇꯦꯛ ꯇꯧꯕ ꯉꯝꯗ꯭ꯔꯦ, ꯐꯥꯗꯨꯅ ꯂꯩꯔꯤꯕ ꯃꯤ ꯍꯣꯁꯇꯦꯖꯦꯁ ꯃꯈꯩꯗꯨꯒꯁꯨ ꯀꯣꯟꯇꯦꯛ ꯑꯣꯏꯕ ꯉꯝꯗ꯭ꯔꯦ ꯁꯤꯅꯤ꯫ ꯑꯗꯨꯅ ꯃꯔꯝ ꯑꯣꯏꯔꯒ ꯃꯈꯣꯏꯒꯤ ꯐꯦꯃꯤꯂꯤꯗ ꯁꯤ ꯁ꯭ꯇꯦꯠꯃꯦꯟ ꯄꯤꯔꯛꯏ꯫ ꯍꯃꯥꯁꯀꯤ ꯇꯔꯞꯇꯒꯤ ꯃꯈꯣꯏꯒꯤ ꯐꯦꯃꯤꯂꯤꯗ ꯍꯥꯏꯈ꯭ꯔꯦ, ꯐꯂꯥꯅꯥ ꯐꯂꯥꯅꯥ ꯃꯤ ꯃꯈꯩꯗꯨ ꯇꯥꯕꯨꯠꯇ ꯂꯥꯛꯄꯒꯤ ꯆꯥꯟꯁ ꯂꯩ ꯍꯥꯏꯅ꯫ ꯍꯧꯖꯤꯛ ꯐꯥꯎ ꯃꯈꯣꯏꯒ ꯄꯥꯎ ꯐꯥꯎꯅꯕ ꯉꯝꯗꯦ꯫ ꯁꯤꯅ ꯃꯔꯝ ꯑꯣꯏꯔꯒ ꯃꯈꯣꯏꯅ ꯍꯣꯏ, ꯏꯖꯔꯥꯌꯦꯜꯒꯤ ꯑꯦꯌꯔ ꯁ꯭ꯇ꯭ꯔꯥꯏꯛꯇ ꯌꯥꯎꯈꯤꯕ ꯅꯍꯣꯏ ꯍꯤꯡꯂꯝꯕ ꯖꯁꯥ ꯑꯅꯤꯃꯛꯁꯤꯗ ꯑꯃ ꯃꯗꯨ ꯍꯃꯥꯁꯅ ꯍꯥꯏꯔꯤꯕꯅꯕꯨ 80-90% ꯃꯈꯣꯏꯁꯤ ꯂꯣꯏꯈꯤꯕꯩ ꯋꯥꯅꯤ ꯍꯥꯏꯔꯤꯁꯦ ꯃꯈꯣꯏꯅ꯫ ꯑꯗꯨꯃ ꯂꯩꯔꯦ ꯑꯦꯛ ꯅꯝꯕꯔꯗ꯫ ꯗꯨꯏ ꯅꯝꯕꯔꯗ ꯏꯖꯔꯥꯌꯦꯜ ꯃꯅꯨꯡꯗ ꯃꯈꯣꯏꯒꯤ ꯃꯨꯁꯥꯗꯀꯤ ꯆꯥꯎꯔ ꯆꯥꯎꯔꯕ ꯔꯤꯇꯥꯌꯔ ꯑꯆꯧ ꯑꯆꯧꯕ ꯄꯣꯁꯇ ꯂꯩꯕ ꯃꯤ ꯀꯣꯡꯒꯥꯏ ꯑꯃꯅ ꯑꯊꯨꯕꯗ ꯅꯦꯇꯟꯌꯥꯍꯨꯒꯤ ꯃꯊꯛꯇ ꯂꯦꯇꯔ ꯑꯃ ꯏꯔꯦ꯫ ꯃꯤ 250, ꯃꯤ 300ꯒꯤ ꯁꯤꯒꯅꯦꯆꯔꯅꯤ꯫ ꯑꯁꯤꯗ ꯌꯥꯎꯔꯤ ꯃꯈꯣꯏꯒꯤ ꯃꯌꯥꯝ ꯑꯃ, ꯃꯈꯣꯏꯒꯤ ꯑꯦꯌꯔ ꯐꯣꯔꯁꯇ ꯂꯩꯔꯝꯕ, ꯃꯈꯣꯏꯒꯤ ꯄꯦꯔꯥ ꯑꯩꯈꯣꯏꯒꯤ ꯔꯦꯖꯤꯃꯦꯟ, ꯑꯗꯨꯒꯨꯝꯕ ꯃꯑꯣꯡ ꯃꯑꯣꯡꯒꯤ ꯔꯦꯖꯤꯃꯦꯟꯗ ꯂꯩꯔꯝꯕ, ꯌꯥꯝꯅ ꯂꯦꯚꯦꯜ ꯆꯥꯎꯕ ꯀꯦꯞꯇꯦꯟ ꯖꯦꯅꯔꯦꯜ ꯑꯗꯨ ꯃꯈꯩꯗꯨꯒꯤꯅꯤ ꯑꯩꯈꯣꯏ ꯂꯦꯇꯔꯁꯦ꯫ ꯃꯈꯣꯏ ꯃꯤ 250, 300ꯅ ꯁꯥꯏꯟ ꯇꯧꯔꯤꯕꯅꯤꯀꯣ ꯑꯗꯨꯒꯤ ꯂꯦꯇꯔꯗꯨꯗ꯫ ꯑꯗꯨꯒ ꯅꯦꯇꯟꯌꯥꯍꯨꯗ ꯊꯥꯒꯠꯂꯤꯕꯅꯤ꯫ ꯑꯁꯤꯒ ꯂꯣꯏꯅꯅꯁꯨ ꯏꯖꯔꯥꯌꯦꯜ ꯃꯅꯨꯡꯁꯤꯗ ꯍꯧꯖꯤꯛꯀꯤ ꯍꯧꯖꯤꯛ ꯌꯥꯝ ꯁꯥꯊꯤꯅ, ꯌꯥꯝꯅ ꯆꯥꯎꯅ, ꯌꯥꯝꯅ ꯆꯥꯎꯅ ꯍꯥꯏꯕꯕꯨ ꯌꯥꯝ ꯁꯥꯊꯤꯅ ꯄ꯭ꯔꯦꯁꯔꯅꯤ ꯅꯦꯇꯟꯌꯥꯍꯨꯁꯤꯒꯤ ꯃꯊꯛꯇ, ꯌꯥꯝ ꯁꯥꯊꯤꯅ ꯄ꯭ꯔꯦꯁꯔꯅꯤ꯫ ꯏꯖꯔꯥꯌꯦꯜꯗ ꯂꯩꯔꯤꯕ ꯃꯤꯑꯣꯏ ꯃꯈꯩꯅ ꯑꯊꯨꯕꯗ ꯁꯤꯁꯐꯥꯌꯔ, ꯑꯗꯨꯒ ꯃꯈꯣꯏꯒꯤ ꯂꯥꯟꯃꯤꯅꯁꯨ, IDFꯅꯁꯨ ꯍꯥꯏꯈ꯭ꯔꯕꯅꯤ, ꯃꯈꯣꯏꯒꯤ ꯂꯥꯟꯃꯤꯁꯦ ꯌꯥꯝ ꯁꯥꯊꯤꯅ ꯋꯥꯔꯦ ꯍꯥꯏꯅ, IDFꯁꯦ ꯌꯥꯝ ꯁꯥꯊꯤꯅ ꯋꯥꯔꯦ ꯍꯥꯏꯅ꯫ ꯑꯗꯩꯗꯤ ꯉꯁꯥꯏꯒꯤ ꯔꯤꯇꯥꯌꯔ ꯑꯣꯏꯕ ꯍꯥꯟꯅꯒꯤ ꯂꯩꯔꯤꯕꯅꯤ, ꯃꯈꯣꯏꯗꯁꯨ ꯁꯤꯅꯤꯌꯔ ꯃꯌꯥꯝ ꯑꯃ ꯂꯩꯔꯤꯕꯅꯤꯗꯅ꯫ ꯑꯗꯨꯅ ꯍꯥꯏꯔꯤꯕꯅꯕꯨ ꯀꯨꯅꯣ ꯗꯤꯟꯗ ꯍꯃꯥꯁꯄꯨ ꯁꯦꯡꯗꯣꯛꯄ ꯉꯝꯂꯣꯏ ꯁꯤꯅꯤ꯫ ꯒꯥꯖꯥ ꯃꯅꯨꯡꯗꯒꯤ ꯀꯨꯅꯣ ꯗꯤꯟꯗ ꯁꯦꯡꯕ ꯉꯝꯂꯣꯏ ꯁꯤꯅꯤ꯫ ꯑꯁꯨꯝ ꯂꯥꯟ ꯇꯧꯅꯗꯅ, ꯑꯁꯨꯝ ꯃꯤ ꯃꯤꯆꯝ ꯍꯠꯄꯩ ꯃꯍꯨꯠꯇ ꯇꯦꯕꯜꯗ ꯐꯝꯂꯒ ꯑꯩꯒꯤ ꯃꯤꯁꯨ ꯍꯤꯡꯍꯧꯕ, ꯂꯥꯟꯁꯨ ꯏꯪꯈꯤꯕ, ꯑꯗꯨꯒꯤ ꯃꯑꯣꯡꯗ ꯋꯥꯔꯤ ꯁꯥꯟꯅꯔꯒ ꯆꯠꯊꯧꯁꯤꯅꯤ ꯍꯧꯖꯤꯛꯀꯤ ꯃꯌꯥꯝꯁꯤꯅ ꯏꯔꯤꯁꯦ, ꯂꯦꯇꯔꯁꯦ ꯅꯦꯇꯟꯌꯥꯍꯨꯁꯤꯗꯅꯦ꯫ ꯑꯊꯨꯕꯗ ꯁꯤꯁꯐꯥꯌꯔ ꯇꯧꯔꯒ ꯍꯣꯁꯇꯦꯖꯦꯁ ꯗꯤꯜꯁꯤ ꯇꯧꯕ, ꯂꯥꯟ ꯂꯦꯞꯄ, ꯄꯥꯔꯃꯤꯅꯦꯟ ꯁꯤꯁꯐꯥꯌꯔ ꯂꯦꯞꯄ, ꯑꯁꯤꯅꯤ ꯃꯈꯣꯏꯅ ꯏꯔꯤꯁꯦ ꯍꯧꯖꯤꯛ꯫ ꯑꯗꯨꯒꯤ ꯔꯦꯠ ꯊꯥꯒꯠꯂꯤꯕꯅꯤ꯫ ꯑꯗꯨꯁꯨ ꯅꯦꯇꯟꯌꯥꯍꯨ ꯅꯥꯀꯣꯡ ꯑꯅꯤꯗ ꯆꯥꯝ ꯊꯥꯎ ꯍꯥꯞꯆꯤꯜꯂꯒ ꯂꯁꯤꯡ ꯍꯥꯞꯂꯒ ꯂꯩꯈ꯭ꯔꯦ꯫ ꯀꯔꯤꯒꯤ ꯍꯥꯏꯕꯗꯤ ꯂꯥꯟ ꯂꯦꯞꯄꯅꯦ ꯃꯥ ꯀꯨꯔꯁꯤꯗꯩ ꯑꯥꯎꯠ꯫ ꯂꯥꯟ ꯂꯦꯞꯄꯅꯦ ꯃꯥꯕꯨ ꯑꯗꯨꯝ ꯏꯖꯔꯥꯌꯦꯜꯗꯩ ꯊꯣꯝꯗꯣꯛꯈ꯭ꯔꯦ꯫ ꯀꯔꯤꯒꯤ ꯍꯥꯏꯕꯗꯤ ꯃꯥꯒꯤ ꯃꯊꯛꯁꯤꯗ ꯌꯥꯝ ꯂꯥꯕ ꯂꯩꯔꯤꯕ ꯑꯩꯈꯣꯏꯒꯤ ꯄꯩꯁꯥ ꯍꯨꯔꯥꯟ ꯆꯤꯟꯊꯤ, ꯃꯥꯗ꯭ꯔꯩꯗꯤ ꯑꯃ ꯑꯃ ꯇꯧꯕꯒꯤ ꯀꯦꯁ ꯌꯥꯝ ꯂꯥꯕ꯫ ꯃꯥ ꯍꯧꯖꯤꯛ ꯕꯔꯇꯃꯥꯟꯗ ꯀꯣꯔꯠ ꯀꯥꯔꯤꯕꯅꯦꯕ꯫ ꯑꯗꯨꯝ ꯂꯩꯔꯦ ꯏꯝꯄꯣꯔꯇꯦꯟ꯫ 2 ꯅꯝꯕꯔꯅꯕꯨ ꯍꯧꯖꯤꯛ ꯐꯥꯎꯕ ꯔꯦꯗ ꯁꯤꯁꯤꯗ ꯌꯃꯟꯒꯤ ꯇꯔꯞꯇꯒꯤꯁꯨ ꯇꯦꯜ ꯑꯕꯤꯕꯇ ꯃꯤꯁꯥꯏꯜ ꯑꯃꯁꯨꯡ ꯗ꯭ꯔꯣꯟ ꯑꯦꯇꯦꯛꯅꯤ, ꯑꯦꯁꯀꯂꯣꯠ, ꯃꯥꯗ꯭ꯔꯩꯗꯤ ꯇꯦꯜ ꯑꯕꯤꯕ ꯑꯁꯤꯅꯆꯤꯡꯕ ꯌꯃꯟꯒꯤ ꯇꯔꯞꯇꯩ ꯂꯥꯟ ꯁꯨꯡꯂꯦꯞ ꯂꯦꯞꯇꯦ꯫ ꯀꯩꯅꯣꯝꯗꯁꯨ, ꯏꯖꯔꯥꯌꯦꯜ ꯇꯦꯜ ꯑꯕꯤꯕꯇꯁꯨ, ꯑꯗꯩꯗꯤ ꯁꯣꯝꯗꯅꯕꯨ ꯔꯦꯗ ꯁꯤꯗꯁꯨ꯫ ꯔꯦꯗ ꯁꯤꯗ ꯌꯃꯟꯒꯤ ꯇꯔꯞꯇꯒꯤ ꯍꯧꯖꯤꯛ ꯐꯥꯎꯕ ꯑꯜꯍꯝꯗꯨꯂꯤꯜꯂꯥ ꯖꯍꯥꯖ ꯑꯃ, ꯏꯖꯔꯥꯌꯦꯜꯒꯤꯅꯦ ꯍꯥꯏꯕ ꯖꯍꯥꯖ ꯑꯃ ꯆꯪꯗ꯭ꯔꯤ, ꯑꯃꯦꯔꯤꯀꯥꯒꯤꯅꯦ ꯍꯥꯏꯕ ꯖꯍꯥꯖ ꯑꯃ ꯆꯪꯗ꯭ꯔꯤ ꯔꯦꯗ ꯁꯤꯗ꯫ ꯄꯨꯔꯥ ꯀꯟꯇ꯭ꯔꯣꯜꯅꯤ ꯍꯨꯇꯤꯒꯤ꯫ ꯍꯨꯇꯤꯅ ꯍꯧꯖꯤꯛ ꯃꯥꯗ꯭ꯔꯦ ꯐꯤꯂꯤꯁꯇꯤꯟ 2 ꯍꯥꯏꯄꯔꯁꯣꯅꯤꯛ ꯃꯤꯁꯥꯏꯜ, ꯃꯥꯗ꯭ꯔꯦꯗꯤ ꯗ꯭ꯔꯣꯟ ꯑꯁꯤꯅꯆꯤꯡꯕ ꯑꯗꯨꯝ ꯇꯦꯜ ꯑꯕꯤꯕꯁꯤꯗ ꯑꯗꯨꯝ ꯀꯥꯞꯆꯟꯗꯅ ꯂꯩꯔꯕꯅꯤ꯫ ꯑꯗꯨꯝ ꯁꯥꯏꯂꯦꯟꯁꯁꯦ ꯑꯗꯨꯝ, ꯃꯈꯣꯏꯒꯤ ꯍꯧꯖꯤꯛꯀꯤ ꯇꯦꯜ ꯑꯕꯤꯕꯀꯤ ꯃꯈꯣꯏꯒꯤ ꯕꯤꯆ, ꯑꯩꯈꯣꯏꯒꯤ ꯂꯩꯇ꯭ꯔꯥꯅ ꯁꯃꯟꯗꯔ ꯃꯌꯥꯗꯨꯗ ꯐꯝꯕ ꯀꯥꯟꯗ ꯑꯗꯨꯝ ꯁꯥꯏꯂꯦꯟꯁꯁꯦ ꯑꯗꯨꯝ ꯈꯣꯡꯍꯜꯂꯝꯅꯦꯕ꯫ ꯑꯗꯨꯝ 24 ꯘꯟꯇꯥꯁꯤꯗ ꯑꯗꯨꯝ ꯑꯅꯤꯔꯛ ꯑꯍꯨꯝꯂꯛꯇꯤ ꯑꯗꯨꯝ ꯈꯣꯡꯍꯜꯂꯝꯅꯤ꯫ ꯑꯗꯨꯃ ꯂꯩꯔꯦ꯫ ꯑꯇꯩꯅꯕꯨ ꯑꯩꯈꯣꯏꯒꯤ ꯂꯩꯔꯤꯕ ꯏꯁꯂꯥꯃꯤꯛ ꯀꯟꯇ꯭ꯔꯤ ꯃꯈꯩꯁꯤ ꯂꯣꯏꯅ ꯍꯧꯖꯤꯛꯁꯨ ꯃꯆꯤꯜ ꯃꯈꯥ ꯀꯥꯡꯕ ꯅꯠꯇꯦ꯫ ꯃꯆꯤꯜ ꯃꯈꯥ ꯀꯥꯡꯕ ꯅꯠꯇꯦ꯫ ꯕꯁ ꯁ꯭ꯇꯦꯠꯃꯦꯟ, ꯏꯖꯔꯥꯌꯦꯜꯅ ꯇꯧꯔꯤꯁꯤ ꯖꯦꯅꯣꯁꯥꯏꯗꯅꯤ, ꯏꯖꯔꯥꯌꯦꯜꯅ ꯇꯧꯔꯤꯁꯤ ꯌꯥꯝꯅ ꯍꯦꯟꯖꯜꯂꯤ, ꯏꯖꯔꯥꯌꯦꯜꯅ ꯇꯧꯔꯤꯁꯤ, ꯑꯁꯤꯗ ꯂꯣꯏꯔꯦ ꯃꯈꯣꯏꯒꯤ꯫ ꯑꯗꯨꯅꯤ ꯃꯈꯣꯏꯒꯤ ꯁ꯭ꯇꯦꯠꯃꯦꯟ꯫ ꯑꯗꯨꯗꯩ ꯍꯦꯟꯗꯣꯛꯄ ꯀꯔꯤꯝꯇ ꯂꯩꯕ ꯅꯠꯇꯦ꯫ ꯒꯖꯥꯒꯤꯗꯃꯛꯇ ꯍꯧꯖꯤꯛ ꯂꯥꯟ ꯇꯧꯅꯔꯤꯁꯤ ꯏꯔꯥꯟꯒꯤꯁꯨ ꯇꯥꯔꯤꯕꯕꯨ ꯍꯌꯦꯡ ꯊꯥꯡꯖ ꯅꯨꯃꯤꯠ ꯋꯥꯔꯤ ꯁꯥꯟꯅꯕꯩ ꯋꯥꯁꯤ, ꯋꯥꯔꯤꯁꯤ ꯂꯣꯏꯁꯤꯟꯕꯩ ꯋꯥꯅꯤ, ꯁꯥꯟꯅꯗꯕꯒꯤ ꯋꯥꯅꯤꯀꯣ꯫ ꯏꯔꯥꯟ ꯑꯃꯦꯔꯤꯀꯥꯒꯤ ꯇꯔꯞꯇꯒꯤ, ꯃꯥꯗ꯭ꯔꯩꯗꯤ ꯗꯣꯅꯥꯜꯗ ꯇ꯭ꯔꯝꯞꯅ ꯀꯩꯅꯣꯝꯁꯤ, ꯁ꯭ꯇꯦꯠꯃꯦꯟꯁꯤ ꯄꯤꯅꯤꯡꯕꯇꯅꯤ ꯄꯤꯔꯤꯁꯦ꯫ ꯑꯗꯨꯝ ꯃꯆꯤꯟꯗ ꯊꯣꯛꯄꯁꯦ ꯑꯗꯨꯝꯇ ꯉꯥꯡꯗꯅ ꯂꯩꯔꯕꯅꯤ꯫ 24 ꯘꯟꯇꯥ ꯑꯗꯨꯝ ꯍꯨꯏ ꯑꯉꯥꯎꯕꯒꯨꯝꯅ ꯑꯗꯨꯝ ꯈꯣꯡꯗꯅ ꯂꯩꯔꯕꯅꯤ꯫ ꯅ꯭ꯌꯨꯀ꯭ꯂꯤꯌꯥꯔ ꯗꯤꯜ ꯇꯧ, ꯅꯠꯇ꯭ꯔꯗꯤ ꯂꯥꯟ ꯇꯧꯔꯅꯤ, ꯑꯗꯨ ꯇꯧ, ꯅꯠꯇ꯭ꯔꯗꯤ ꯑꯗꯨ ꯍꯥꯏꯁꯟꯅꯔꯒ ꯃꯥꯅ ꯃꯥꯏꯀꯩ ꯃꯔꯤꯗꯒꯤ ꯕꯦꯁ ꯂꯥꯡ ꯑꯃ ꯑꯃꯁꯦ ꯂꯣꯏꯅ ꯃꯥꯒꯤ ꯁꯦꯝ ꯁꯥꯗꯅ ꯂꯣꯏꯈ꯭ꯔꯦ꯫ ꯑꯗꯨꯅ ꯀꯝ ꯃꯇꯝ ꯏꯔꯥꯟꯒꯤ ꯃꯊꯛꯁꯤꯗ ꯂꯥꯟꯁꯤ ꯇꯧꯈꯤꯅꯤ, ꯀꯔꯤꯝꯇ ꯊꯤꯛ ꯂꯩꯇꯦ꯫ ꯑꯗꯨꯃꯛꯄꯨ ꯏꯔꯥꯟꯁꯨ ꯔꯦꯗꯤꯅꯤ, ꯑꯜꯍꯝꯗꯨꯂꯤꯜꯂꯥ꯫ ꯂꯥꯟ ꯊꯦꯡꯅꯕꯩꯗꯃꯛꯇ ꯏꯔꯥꯟꯒꯤ IRGC ꯑꯣꯏꯒꯦꯔꯥ, ꯏꯔꯥꯟꯒꯤ ꯂꯥꯟꯃꯤ ꯑꯣꯏꯒꯦꯔꯥ, ꯑꯦꯌꯥꯔ ꯐꯣꯔꯁ ꯑꯣꯏꯒꯦꯔꯥ, ꯑꯃ ꯑꯣꯏꯒꯦꯔꯥ, ꯂꯣꯏꯅ ꯏꯔꯥꯟꯒꯤꯁꯨ ꯔꯦꯗꯤꯅꯤ꯫ ꯖꯤꯁ ꯇꯔꯥ ꯑꯃꯦꯔꯤꯀꯥꯅ ꯔꯦꯗꯤ ꯑꯣꯏꯔꯦ, ꯑꯗꯨꯝ ꯏꯔꯥꯟꯒꯤꯁꯨ A two Z ꯂꯣꯏꯅ ꯔꯦꯗꯤꯅꯤ꯫ ꯃꯤꯁꯥꯏꯜꯗꯩ ꯍꯧꯕ, ꯕꯣꯔꯗꯔꯗꯩ ꯍꯧꯕ, ꯑꯦꯌꯔ ꯗꯤꯐꯦꯟꯁꯇꯩ ꯍꯧꯕ ꯂꯣꯏꯅ ꯔꯦꯗꯤꯅꯤ꯫ ꯑꯗꯩꯗꯤ ꯁꯣꯝꯗꯅꯕꯨ ꯑꯃꯨꯛꯀ ꯂꯦꯕꯅꯟꯒꯤ ꯃꯅꯨꯡꯗ ꯏꯖꯔꯥꯌꯦꯜꯒꯤ ꯇꯔꯞꯇꯒꯤ ꯑꯦꯌꯔ ꯁ꯭ꯇ꯭ꯔꯥꯏꯛ ꯇꯧꯏ꯫ ꯂꯦꯕꯅꯟ ꯃꯅꯨꯡꯗ ꯑꯦꯌꯔ ꯁ꯭ꯇ꯭ꯔꯥꯏꯛ ꯇꯧꯏ꯫ ꯂꯦꯕꯅꯟ ꯃꯅꯨꯡꯗ ꯑꯗꯨꯃꯛꯄꯨ ꯂꯦꯕꯅꯟꯒꯤ ꯇꯔꯞꯇꯒꯤ ꯀꯔꯤꯝꯇ ꯁ꯭ꯇꯦꯠꯃꯦꯟ ꯂꯥꯛꯇꯦ꯫ ꯃꯗꯨ ꯑꯗꯨꯝ ꯋꯥꯔ ꯀ꯭ꯔꯥꯏꯝꯅꯤ, ꯃꯗꯩꯗꯤ ꯁꯤꯁꯐꯥꯌꯔꯒꯤ ꯎꯜꯂꯪꯘꯟꯅꯤ ꯍꯥꯏꯅ ꯑꯗꯨꯝ ꯀꯩꯅꯣꯝꯁꯨ ꯂꯦꯕꯅꯟꯁꯨ ꯂꯥꯎꯗꯨꯅ ꯂꯩꯔꯦ꯫ ꯂꯦꯕꯅꯟꯒ ꯁꯤꯁꯐꯥꯌꯔ ꯑꯣꯏꯕꯩ ꯃꯇꯨꯡꯗ ꯍꯧꯖꯤꯛ ꯌꯧꯕꯗ ꯃꯤ 71 ꯁꯨꯔꯦ ꯄꯕ꯭ꯂꯤꯛ ꯁꯍꯤꯗ ꯑꯣꯏꯈ꯭ꯔꯤꯁꯦ ꯂꯦꯕꯅꯟ ꯕꯣꯔꯗꯔꯗ꯫ ꯂꯦꯕꯅꯟ ꯕꯣꯔꯗꯔ ꯑꯣꯏꯒꯦꯔꯥ, ꯕꯦꯔꯨꯠ ꯑꯣꯏꯒꯦꯔꯥ, ꯂꯦꯕꯅꯟ ꯃꯅꯨꯡ ꯑꯣꯏꯒꯦꯔꯥ, ꯏꯖꯔꯥꯌꯦꯜꯒꯤ ꯑꯦꯌꯔ ꯁ꯭ꯇ꯭ꯔꯥꯏꯛꯇ ꯂꯩꯈꯤꯗ꯭ꯔꯤꯁꯦ꯫ ꯑꯗꯨꯒꯁꯨ ꯆꯨꯞꯅꯤ ꯂꯦꯕꯅꯟꯁꯨ꯫ ꯑꯗꯨꯒ ꯂꯦꯕꯅꯟ ꯕꯣꯔꯗꯔꯗ ꯍꯥꯟꯅꯗꯤ ꯍꯤꯖꯕꯨꯜꯂꯥꯅ ꯀꯟꯇ꯭ꯔꯣꯜ ꯇꯧꯔꯝꯃꯤ, ꯍꯧꯖꯤꯛ ꯍꯤꯖꯕꯨꯜꯂꯥꯁꯨ ꯆꯪꯈ꯭ꯔꯦ ꯃꯅꯨꯡꯗ꯫ ꯍꯧꯖꯤꯛ ꯂꯦꯕꯅꯤꯁ ꯑꯥꯔꯃꯤꯅ ꯀꯟꯇ꯭ꯔꯣꯜ ꯇꯧꯔꯤꯕꯅꯤ꯫ ꯑꯗꯨ ꯂꯦꯕꯅꯤꯁ ꯑꯥꯔꯃꯤꯗꯒꯤ ꯁ꯭ꯇꯦꯠꯃꯦꯟ ꯑꯃꯁꯨ ꯂꯥꯛꯏ, ꯂꯩꯔꯤꯕ IDFꯀꯤ ꯑꯩꯈꯣꯏꯒꯤ ꯕꯦꯁ ꯃꯈꯩꯁꯦ, ꯃꯈꯣꯏꯒꯤ ꯆꯦꯛ ꯄꯣꯏꯟ ꯃꯈꯩꯁꯦ ꯂꯣꯏꯅ ꯁꯤꯗꯩ ꯂꯧꯊꯣꯛꯈ꯭ꯔꯦ ꯍꯥꯏꯅ꯫ ꯍꯧꯖꯤꯛ ꯐꯥꯎꯕ ꯑꯗꯨꯒꯤ ꯃꯔꯝꯗ ꯀꯔꯤꯝꯇ ꯊꯕꯛ ꯆꯠꯊꯗꯦ ꯏꯖꯔꯥꯌꯦꯜꯒꯤ ꯇꯔꯞꯇꯒꯤ꯫ ꯑꯗꯨꯅꯤ ꯃꯥꯗ꯭ꯔꯦ ꯑꯇꯩ ꯑꯇꯩ ꯊꯪꯅ ꯃꯈꯩ ꯌꯦꯡꯉꯨ꯫ ꯁꯤꯗ ꯋꯥꯔꯤ ꯑꯃ ꯍꯥꯏꯒꯦ, ꯈꯖꯤꯛꯇꯪ ꯃꯤꯅꯤꯠ 5-10ꯇꯪꯒ ꯂꯧꯊꯈꯤꯒꯦ꯫ ꯃꯃꯥꯡꯉꯩꯗ ꯌꯥꯝ ꯁꯥꯊꯤꯅ ꯒꯥꯖꯥ ꯃꯅꯨꯡꯗꯨꯗ ꯏꯖꯔꯥꯌꯦꯜꯒꯤ ꯇꯔꯞꯇꯒꯤ ꯑꯦꯌꯔ ꯁ꯭ꯇ꯭ꯔꯥꯏꯛ ꯑꯃ ꯑꯃꯁꯦ ꯇꯧꯔꯛꯄ ꯀꯥꯟꯗ ꯀꯅꯥꯅ ꯊꯥꯎ ꯇꯦꯜꯁꯤ ꯄꯤꯈꯤ ꯃꯌꯥꯝ ꯈꯪꯕꯤꯕ꯭ꯔꯣ? ꯑꯩꯈꯣꯏꯅ ꯂꯩꯔꯤꯕ ꯗꯨꯕꯥꯏ ꯑꯃ ꯑꯃ, ꯀꯇꯔ ꯇꯨꯇꯔꯁꯤꯅ ꯅꯤꯡꯊꯤꯅ ꯊꯥꯎꯁꯦ ꯌꯣꯟꯈ꯭ꯔꯕꯅꯤ ꯃꯇꯝꯗꯨꯗ ꯏꯖꯔꯥꯌꯦꯜꯁꯤꯗ꯫ ꯃꯈꯣꯏꯒꯤ ꯖꯍꯥꯖꯇ, ꯃꯈꯣꯏꯒꯤ ꯖꯦꯠ ꯐꯥꯏꯇꯔꯗ ꯍꯥꯞꯂꯤꯕ ꯊꯥꯎꯗꯣ, ꯁꯤ ꯃꯈꯩꯁꯤꯒꯤ ꯊꯥꯎꯅꯤ꯫ ꯁꯤ ꯈꯪꯖꯜꯂꯨ ꯃꯌꯥꯝ꯫ ꯂꯩꯔꯤꯕ ꯒꯜꯐꯁꯦ ꯑꯁꯤꯒꯤ ꯊꯥꯎꯅꯤ꯫ ꯈꯪꯉꯤꯕ꯭ꯔꯥꯅꯦ? ꯑꯗꯨꯒꯤ ꯊꯥꯎꯗꯣ ꯍꯥꯞꯂꯒꯅꯤ ꯃꯤꯆꯝ ꯃꯌꯥꯝꯒꯤ ꯃꯊꯛꯇ ꯂꯥꯟ ꯇꯧꯈ꯭ꯔꯤꯗꯣ꯫ ꯑꯗꯨ ꯇꯧꯒꯦ ꯍꯥꯏꯔꯗꯤ ꯂꯩꯔꯤꯕ ꯀꯟꯇ꯭ꯔꯤ ꯃꯈꯩꯁꯤꯅ ꯊꯥꯎ ꯇꯦꯜ ꯑꯃ ꯑꯃ ꯗꯦꯁ ꯑꯅꯤ ꯈꯛꯇ, ꯀꯟꯇ꯭ꯔꯤ ꯑꯅꯤ ꯑꯍꯨꯝ ꯈꯛꯇ ꯃꯥꯟꯅꯔꯒ ꯁ꯭ꯇꯦꯠꯃꯦꯟ ꯑꯆꯧꯕ ꯑꯃꯈꯛꯇ ꯄꯤꯕꯗ ꯍꯞꯇꯥ ꯑꯁꯤꯒꯤ ꯃꯅꯨꯡꯗ ꯅꯪ ꯒꯥꯖꯥꯗꯒꯤ ꯃꯤ ꯂꯣꯏꯅ ꯊꯣꯛꯈꯣ ꯍꯥꯏꯅ ꯍꯥꯏꯕ ꯀꯥꯟꯗꯅꯦ, ꯂꯥꯟ ꯍꯦꯛꯇ ꯂꯦꯞ ꯌꯥꯕ꯫ ꯑꯗꯨ ꯍꯥꯏꯔꯣꯏ, ꯑꯗꯨ ꯇꯧꯔꯣꯏ ꯍꯥꯏꯅ ꯁꯤ ꯂꯣꯏꯅ ꯂꯩꯔꯤꯕꯅꯤ꯫ ꯑꯗꯨꯅ ꯒꯥꯖꯥꯒꯤ ꯃꯊꯛꯇ ꯑꯩꯈꯣꯏ ꯄꯕ꯭ꯂꯤꯛ, ꯑꯩꯈꯣꯏꯒꯤ ꯐꯤꯂꯤꯁꯇꯤꯅꯤ ꯃꯨꯁꯜꯃꯥꯟ ꯃꯩꯕꯨ ꯅꯨꯡꯁꯤꯕ ꯑꯩꯈꯣꯏꯅ ꯕꯁ ꯗꯨꯋꯥ ꯇꯧꯕꯤꯕꯁꯤꯅ ꯀꯔꯤꯝꯇ ꯎꯄꯥꯏ ꯂꯩꯇꯦ꯫ ꯁꯦꯡꯅ ꯑꯗꯨ ꯈꯛꯇꯅꯤ ꯑꯩꯈꯣꯏꯒꯤ꯫ ꯑꯗꯣ ꯍꯧꯖꯤꯛ ꯌꯥꯝꯅ ꯏꯝꯄꯣꯔꯇꯦꯟ ꯍꯥꯏꯕꯕꯨ ꯇꯥꯕꯨꯠꯇ ꯂꯥꯛꯑꯅꯤ ꯍꯥꯏꯈ꯭ꯔꯦ꯫ ꯀꯝꯃ꯭ꯌꯨꯅꯤꯀꯦꯁꯟ ꯑꯩꯈꯣꯏꯒꯤ ꯄꯥꯎ ꯐꯥꯎꯅꯕꯗꯨ ꯐꯥꯎꯅꯗ꯭ꯔꯦ꯫ ꯃꯈꯣꯏꯅ ꯍꯣꯁꯇꯦꯖꯦꯁ ꯀꯌꯥꯕꯨ ꯑꯣꯏꯔꯤꯕꯅꯣ? ꯑꯜ ꯀꯥꯁꯤꯝꯒꯤ ꯇꯔꯞꯇꯒꯤꯅꯤ ꯁꯤ, ꯑꯕꯨ ꯎꯕꯦꯗꯥꯒꯤ ꯇꯔꯞꯇꯒꯤ ꯁ꯭ꯇꯦꯠꯃꯦꯟꯅꯤ꯫ ꯀꯌꯥꯕꯨ ꯑꯣꯏꯔꯤꯕꯅꯣ ꯂꯩꯕꯥꯛ ꯃꯅꯨꯡꯗꯨꯗ ꯑꯃꯦꯔꯤꯀꯥꯒꯤ ꯏꯌꯥꯔ ꯁ꯭ꯇ꯭ꯔꯥꯏꯛꯇꯨꯗꯒꯤ ꯑꯍꯨꯝꯂꯛꯅꯤ ꯍꯥꯏ ꯃꯐꯝꯗꯨꯗ ꯇꯧꯈꯤꯕꯁꯦ꯫ ꯑꯗꯨꯒꯤ ꯃꯇꯨꯡꯗ ꯄꯥꯎ ꯂꯥꯡꯁꯤ ꯐꯥꯎꯅꯗ꯭ꯔꯦ ꯍꯥꯏ꯫ ꯑꯗꯨꯒ ꯉꯁꯥꯏ ꯐꯥꯗꯅ ꯂꯩꯔꯤꯕ ꯏꯝꯕꯨ ꯃꯍꯩꯗꯨꯗꯁꯨ ꯃꯦꯁꯦꯖ ꯇꯧꯈ꯭ꯔꯦ꯫ ꯃꯦꯁꯦꯖ ꯍꯥꯏꯕꯗꯤ ꯑꯩꯈꯣꯏꯒꯤ ꯁ꯭ꯇꯦꯠꯃꯦꯟ ꯃꯈꯣꯏꯁꯨ ꯇꯥꯈ꯭ꯔꯕꯅꯤ ꯁꯣꯏꯗꯅꯃꯛꯀꯤ ꯁꯤ ꯋꯥꯐꯝꯁꯦ꯫ ꯁꯨꯝ ꯁꯨꯝ ꯇꯧꯗꯅ ꯑꯗꯨꯒꯨꯝꯕ ꯍꯣꯁꯇꯦꯖꯦꯁ, ꯑꯗꯨꯒꯨꯝꯕ ꯃꯤ ꯑꯃꯦꯔꯤꯀꯥꯟꯅꯤ ꯍꯧꯖꯤꯛꯀꯤꯁꯦ꯫ ꯑꯃꯦꯔꯤꯀꯥ ꯑꯃꯁꯨꯡ ꯏꯖꯔꯥꯌꯦꯜꯒꯤ ꯃꯈꯣꯏꯒꯤ ꯁꯤꯇꯤꯖꯟ ꯐꯪꯕ ꯃꯤ ꯅꯥꯕꯅꯦ꯫ ꯑꯗꯨꯅꯤ ꯍꯧꯖꯤꯛꯀꯤ ꯃꯃꯤꯡꯗꯣ ꯑꯂꯦꯛꯖꯦꯟꯗꯔ ꯍꯥꯏꯕ꯭ꯔꯥ ꯀꯩꯅꯣ ꯍꯥꯏꯕ꯭ꯔꯥ ꯑꯗꯨꯒꯨꯝꯕ ꯃꯤꯡ ꯑꯃ ꯀꯧꯏ꯫ ꯑꯗꯨꯒ ꯄꯥꯎꯁꯦ ꯐꯥꯎꯅꯗ꯭ꯔꯦ ꯁꯤꯅꯤ꯫ ꯑꯁꯤ ꯁꯤꯔꯝꯕꯁꯨ ꯌꯥꯏ꯫ ꯅꯍꯣꯏ ꯑꯩꯈꯣꯏꯒꯤ ꯇꯥꯕꯨꯠꯇ ꯃꯥꯕꯨ ꯇꯨꯡꯗ ꯄꯤꯔꯛꯄ꯭ꯔꯥ ꯀꯝ ꯇꯧꯕꯅꯣ? ꯑꯁꯤꯒꯨꯝꯕ ꯁ꯭ꯇꯦꯠꯃꯦꯟꯁꯤ ꯂꯥꯛꯄꯒꯤ ꯃꯇꯨꯡꯗ ꯏꯖꯔꯥꯌꯦꯜꯒꯤ ꯃꯤꯑꯣꯏ ꯃꯈꯩꯁꯤ ꯂꯩꯕꯥꯛꯇ ꯃꯈꯣꯡ ꯇꯥꯗ꯭ꯔꯕꯅꯤ꯫ ꯄ꯭ꯔꯣꯇꯦꯁꯅ ꯄ꯭ꯔꯣꯇꯦꯁ, ꯑꯃꯅ ꯑꯃꯁꯤ ꯌꯥꯝ ꯁꯥꯊꯤꯅ ꯇꯧꯅꯔꯕꯅꯤ꯫ ꯑꯗꯨ ꯈꯛꯇꯅꯤ ꯏꯆꯤꯜ ꯏꯅꯥꯎ ꯃꯌꯥꯝ, ꯄꯥꯎꯁꯦ ꯍꯧꯖꯤꯛꯀꯤ ꯕ꯭ꯔꯦꯀꯤꯡ ꯍꯥꯏꯕꯕꯨ ꯑꯗꯨꯅꯤ꯫ ꯑꯜꯂꯥꯍꯨ ꯃꯥꯂꯨꯝꯅꯤ, ꯍꯤꯡꯉꯤꯕ꯭ꯔꯥ ꯁꯤꯔꯤꯕ꯭ꯔꯥ ꯑꯗꯨꯗꯤ ꯑꯜꯂꯥꯍꯒ ꯍꯃꯥꯁꯀ ꯑꯜ ꯀꯥꯁꯤꯝꯒ ꯏꯖꯔꯥꯌꯦꯜꯒ ꯈꯪꯅꯈ꯭ꯔꯦ꯫ ꯑꯩꯈꯣꯏ ꯍꯥꯕꯨ ꯖꯣ ꯄꯥꯎ ꯊꯣꯛꯂꯛꯄꯗꯣ ꯑꯗꯨ ꯃꯌꯥꯝꯗ ꯇꯥꯍꯟꯖꯔꯤꯁꯤꯅꯤ꯫ ꯑꯗꯨ ꯑꯩꯁꯨ ꯏꯌꯥꯔꯄꯣꯔꯠꯇꯅꯤ ꯈꯪꯉꯤꯕ꯭ꯔꯥꯅꯦ? ꯑꯗꯨꯅ ꯄꯥꯎꯁꯤ ꯁ꯭ꯋꯥꯏꯁꯤꯗ ꯑꯗꯨꯝ ꯂꯣꯏꯁꯤꯜꯂꯒꯦ꯫ ꯉꯁꯤꯒꯤ ꯃꯌꯥꯝ ꯋꯥꯔꯧꯕꯤꯕ ꯌꯥꯗꯦ꯫ ꯉꯁꯤꯁꯨ ꯍꯌꯦꯡꯁꯨ ꯑꯗꯨꯝ ꯊꯕꯛꯁꯦ ꯈꯔ ꯆꯤꯜꯂꯤ꯫ ꯑꯗꯨꯃꯛꯄꯨ ꯖꯣ ꯕ꯭ꯔꯦꯀꯤꯡ ꯑꯣꯏꯕ ꯄꯥꯎ ꯃꯈꯩꯗꯨꯗꯤ ꯑꯗꯨꯝ ꯄꯤꯔꯛꯀꯅꯤ꯫ ꯃꯌꯥꯝꯗ ꯃꯇꯦꯛ ꯑꯃꯇ ꯑꯣꯏꯔꯁꯨ, ꯃꯤꯅꯤꯠ 2ꯇꯒꯤ ꯑꯣꯏꯔꯁꯨ ꯈꯪꯍꯜꯂꯛꯀꯅꯤ ꯑꯩꯅ ꯃꯌꯥꯝꯗ꯫ ꯑꯗꯨꯒꯤ ꯃꯌꯥꯝ ꯀꯔꯤꯝꯇ ꯇꯦꯟꯁꯟ ꯂꯧꯕꯤꯔꯨꯅꯨ, ꯂꯣꯏꯅꯃꯛꯀꯤ ꯄꯥꯎ ꯄꯤꯔꯛꯀꯅꯤ꯫ ꯕꯁ ꯗꯨꯋꯥ ꯇꯧꯕ ꯁꯔꯥ ꯎꯄꯥꯏ ꯂꯩꯇꯦ꯫ ꯒꯥꯖꯥꯗꯁꯨ ꯑꯗꯨꯝ ꯏꯌꯥꯔ ꯁ꯭ꯇ꯭ꯔꯥꯏꯛꯇ ꯑꯗꯨꯝ ꯃꯤꯆꯝ ꯃꯈꯩꯁꯦ ꯑꯗꯨꯝ ꯁꯍꯤꯗ ꯑꯣꯏꯕꯁꯦ ꯑꯗꯨꯝ ꯂꯦꯞꯇꯦ, ꯍꯧꯖꯤꯛ ꯐꯥꯎꯕ ꯑꯗꯨꯝ ꯁꯍꯤꯗꯁꯤ ꯑꯣꯏꯔꯤ꯫ ꯑꯗꯨ ꯀꯔꯤ ꯍꯥꯏꯔꯨꯅꯤ, ꯑꯩꯒꯤ ꯃꯤ ꯃꯈꯩꯗꯨꯅ ꯂꯣꯏꯅ ꯃꯨꯚ ꯑꯣꯟ ꯇꯧꯗꯨꯅ ꯂꯩꯔꯕꯅꯤꯅ ꯎꯄꯥꯏ ꯂꯩꯇꯦ꯫ ꯇꯨꯔꯀꯤꯁꯨ ꯇꯨꯔꯀꯤ, ꯁꯤꯔꯤꯌꯥꯁꯨ ꯁꯤꯔꯤꯌꯥ, ꯏꯔꯥꯟꯁꯨ ꯏꯔꯥꯟꯅꯤ ꯍꯧꯖꯤꯛꯇ꯫ ꯕꯁ ꯌꯃꯟ ꯈꯛꯇꯅꯤ꯫ ꯌꯃꯟꯒꯤ ꯃꯊꯛꯇꯁꯨ ꯌꯥꯝ ꯁꯥꯊꯤꯅ ꯑꯃꯦꯔꯤꯀꯥꯒꯤ ꯇꯔꯞꯇꯒꯤ ꯏꯌꯥꯔ ꯁ꯭ꯇ꯭ꯔꯥꯏꯛ ꯌꯥꯝ ꯁꯥꯊꯤꯅ ꯇꯧꯔꯝꯅꯤ꯫ ꯑꯗꯨꯒ ꯂꯣꯒꯦꯗ ꯑꯔꯣ ꯑꯅꯧꯕ ꯈꯦꯞ ꯈꯨꯠꯁꯨ ꯈꯨꯠꯂꯥꯏꯒꯤ ꯏꯖꯔꯥꯌꯦꯜꯗ ꯄꯤꯕꯒꯤ ꯑꯃꯦꯔꯤꯀꯥꯅ ꯁꯦꯝ ꯁꯥꯗꯅ ꯂꯣꯏꯈ꯭ꯔꯦ꯫ ꯑꯣꯟꯊꯣꯛꯅ ꯆꯥꯎꯔꯕ ꯈꯦꯞ ꯑꯃꯅꯤ ꯍꯧꯖꯤꯛ ꯏꯖꯔꯥꯌꯦꯜꯒꯤ ꯃꯈꯨꯠꯇ ꯂꯥꯛꯀꯗꯧꯔꯤꯁꯦ ꯈꯨꯠꯁꯨ ꯈꯨꯠꯂꯥꯏꯁꯦ꯫ ꯃꯤꯆꯝ ꯃꯌꯥꯝꯁꯦ ꯁꯍꯤꯗ ꯇꯧꯊꯣꯛꯄꯩꯗꯃꯛꯇ, ꯖꯦꯅꯣꯁꯥꯏꯠ ꯇꯧꯕꯩꯗꯃꯛꯇ꯫ ꯑꯗꯣ ꯑꯩꯈꯣꯏ ꯃꯌꯥꯝꯒꯤ ꯊꯕꯛ ꯍꯥꯏꯕꯨ ꯗꯨꯋꯥ ꯇꯧꯕꯤꯕ ꯑꯗꯨ ꯈꯛꯇꯅꯤ꯫ ꯁꯤ ꯍꯥꯏꯔꯒ ꯂꯣꯏꯖꯔꯒꯦ꯫ ꯃꯌꯥꯝ ꯅꯨꯡꯉꯥꯏꯅ ꯂꯩꯌꯨ, ꯍꯔꯥꯎꯅ ꯂꯩꯌꯨ, ꯗꯨꯋꯥ ꯇꯧ꯫ ꯌꯥꯔꯒꯗꯤ ꯆꯦꯅꯦꯜꯁꯤ ꯁꯕꯁꯀ꯭ꯔꯥꯏꯕ ꯇꯧꯖꯕꯤꯔꯝꯃꯨ꯫ ꯑꯗꯨ ꯈꯛꯇꯅꯤ꯫ ꯁꯤ ꯍꯥꯏꯔꯒ ꯂꯣꯏꯖꯔꯦ꯫ ꯑꯁꯂꯥꯃꯨ ꯑꯂꯥꯏꯀꯨꯝ꯫